Manipur Handloom and Handicrafts Development Corporation Limitedꯅ ꯁꯤꯟꯗꯨꯅ ꯅꯨꯃꯤꯠ 14ꯅꯤ ꯆꯨꯞꯅ ꯄꯥꯡꯊꯣꯛꯀꯗꯕ ꯁ꯭ꯇꯦꯠ ꯍꯦꯟꯗꯂꯨꯝ ꯑꯦꯛꯁꯄꯣ ꯍꯠꯈꯔꯒꯥ ꯃꯦꯂꯥ ꯉꯁꯤꯗꯒꯤ ꯄꯦꯂꯦꯁ ꯀꯝꯄꯥꯎꯟꯗ ꯂꯩꯕ Manipur State Film Development Society, MSFDSꯇ ꯍꯧꯗꯣꯛꯈ꯭ꯔꯦ꯫ ꯁ꯭ꯇꯦꯠ ꯑꯁꯤꯒꯤ ꯍꯦꯟꯗꯂꯨꯝꯒꯤ ꯑꯣꯏꯕ ꯄꯣꯠꯂꯝꯁꯤꯡ ꯃꯁꯛ ꯃꯥꯡꯍꯟꯗꯅ ꯊꯝꯅꯕ ꯍꯦꯟꯗꯂꯨꯝ ꯃꯥꯔꯛ ꯍꯥꯞꯄꯤꯌꯨ, ꯀꯁꯇꯃꯔꯁꯤꯡꯒꯤ ꯑꯄꯥꯝꯕ ꯈꯪꯅ ꯍꯦꯟꯗꯂꯨꯝ ꯑꯃꯗꯤ ꯍꯦꯟꯗꯤꯀ꯭ꯔꯥꯐꯠꯁꯀꯤ ꯄꯣꯠꯂꯝꯁꯤꯡ ꯄꯨꯊꯣꯛꯄ ꯆꯪꯏ ꯍꯥꯏꯅ ꯋꯤꯚꯔ ꯁꯔꯚꯤꯁ ꯁꯦꯟꯇꯔ ꯄꯣꯔꯣꯝꯄꯥꯠꯀꯤ ꯗꯤꯄ꯭ꯌꯨꯇꯤ ꯗꯥꯏꯔꯦꯛꯇꯔ ꯄ꯭ꯔꯤꯌꯥꯗꯔꯁꯤ ꯗꯥꯔꯤꯄꯥꯅ ꯐꯣꯡꯗꯣꯛꯈ꯭ꯔꯦ꯫ ꯃꯤꯅꯤꯁꯇ꯭ꯔꯤ ꯑꯣꯐ ꯇꯦꯛꯁꯇꯥꯏꯜꯁꯀꯤ ꯗꯤꯕꯦꯂꯞꯃꯦꯟꯠ ꯀꯃꯤꯁꯅꯔ ꯍꯦꯟꯗꯂꯨꯝꯒꯤ ꯁꯦꯟꯊꯪ ꯃꯈꯥꯗ ꯄꯥꯡꯊꯣꯛꯂꯤꯕ ꯑꯦꯛꯁꯄꯣ ꯍꯧꯗꯣꯛꯄꯒꯤ ꯊꯧꯔꯝ ꯑꯗꯨꯗ ꯗꯥꯔꯤꯄꯥꯅ ꯃꯈꯥ ꯇꯥꯔꯗꯨꯅ Manipur Handloom and Handicrafts Development Corporation Limitedꯀꯤ ꯃꯤꯠꯌꯦꯡ ꯃꯈꯥꯗ ꯁ꯭ꯇꯦꯠ ꯑꯁꯤꯒꯤ ꯇꯣꯉꯥꯟ ꯇꯣꯉꯥꯟꯕ ꯃꯐꯝ ꯈꯟꯗꯨꯅ ꯍꯦꯟꯗꯂꯨꯝ ꯑꯦꯛꯁꯄꯣ ꯀꯌꯥ ꯄꯥꯡꯊꯣꯛꯂꯤꯕ ꯑꯁꯤꯒꯤ ꯃꯔꯨꯑꯣꯏꯕ ꯄꯥꯟꯗꯝꯗꯤ ꯂꯝꯗꯝ ꯑꯁꯤꯗ ꯂꯩꯔꯤꯕ ꯐꯤꯁꯥꯕꯤ ꯈꯨꯠꯁꯥ ꯍꯩꯕꯁꯤꯡꯅ ꯄꯨꯊꯣꯛꯂꯤꯕ ꯄꯣꯠꯂꯝꯁꯤꯡ ꯌꯣꯟꯐꯝ ꯑꯃ ꯄꯤꯕ, ꯔꯦꯚꯦꯅ꯭ꯌꯨ ꯖꯦꯅꯦꯔꯦꯠ ꯇꯧꯕꯒ ꯑꯦꯝꯄ꯭ꯂꯣꯏꯃꯦꯟꯠ ꯖꯦꯅꯦꯔꯦꯠ ꯇꯧꯕꯅꯤ꯫ ꯂꯝꯗꯝ ꯑꯁꯤꯒꯤ ꯐꯤꯁꯥꯕꯤꯁꯤꯡꯅ ꯁ꯭ꯇꯦꯠ ꯑꯁꯤꯗ ꯄꯥꯡꯊꯣꯛꯂꯤꯕ ꯃꯦꯂꯥꯁꯤꯡꯗ ꯁꯔꯨꯛ ꯌꯥꯕꯒ ꯂꯣꯏꯅꯅ ꯑꯇꯣꯞꯄ ꯁ꯭ꯇꯦꯠ ꯑꯃꯗꯤ ꯃꯄꯥꯟ ꯂꯩꯕꯥꯛꯇ ꯇꯧꯕ ꯑꯦꯛꯁꯄꯣꯁꯤꯡꯗꯁꯨ ꯌꯥꯎꯅꯕ ꯍꯣꯠꯅꯕ ꯆꯪꯏ꯫ ꯃꯁꯤꯅ ꯂꯝꯗꯝ ꯑꯁꯤꯒꯤ ꯍꯦꯟꯗꯂꯨꯝ ꯑꯃꯗꯤ ꯍꯦꯟꯗꯤꯀ꯭ꯔꯥꯐꯠꯁꯀꯤ ꯑꯣꯏꯕ ꯄꯣꯠꯂꯝꯁꯤꯡ ꯃꯤꯌꯥꯝꯗ ꯈꯪꯍꯟꯕꯒ ꯂꯣꯏꯅꯅ ꯃꯥꯔꯀꯦꯇꯤꯡ ꯔꯦꯚꯦꯅ꯭ꯌꯨ ꯑꯃ ꯂꯥꯛꯄ ꯉꯝꯒꯗꯧꯔꯤꯕꯅꯤ ꯍꯥꯏꯅ ꯐꯣꯡꯗꯣꯛꯈꯤ꯫ ꯃꯦꯂꯥ ꯍꯧꯗꯣꯛꯄꯒꯤ ꯊꯧꯔꯝ ꯑꯗꯨꯗ Imphal East District Handloom and Textilesꯀꯤ project manager Y Ashalata, state awardee RK ꯁꯔꯗꯥ ꯌꯥꯎꯅ ꯐꯤꯁꯥꯕꯤ ꯑꯥꯔꯇꯤꯁꯟ ꯀꯌꯥꯅ ꯁꯔꯨꯛ ꯌꯥꯈꯤ꯫ ꯑꯦꯛꯁꯄꯣ ꯑꯁꯤꯗ ꯁ꯭ꯇꯣꯜ 60 ꯍꯥꯡꯗꯨꯅ ꯇꯣꯉꯥꯟ ꯇꯣꯉꯥꯟꯕ ꯍꯦꯟꯗꯂꯨꯝ ꯑꯃꯗꯤ ꯍꯦꯟꯗꯤꯀ꯭ꯔꯥꯐꯠꯁꯀꯤ ꯄꯣꯠꯊꯣꯛꯁꯤꯡ ꯃꯤꯌꯥꯝꯗ ꯎꯠꯂꯤ꯫ Whenever you are selling some product, please try to label that handloom mark. Please आप अपना जो प्रोडक्ट में आप हैंडलूम मार्क यूज करने का कोशिश कीजिए, क्योंकि इसमें अल्टीमेटली ये बेनिफिट हम लोग का इंडस्ट्री को ही देगा। अगर कोई आदमी प्रोडक्ट बेच रहा है और हैंडलूम के नाम पे वो पावरलूम का प्रोडक्ट बेच रहा है in a cheaper cost, so ultimately उसके लिए हम लोग डैमेज हो रहे हैं। तो आप जितना ज्यादा हैंडलूम मार्क का जो लेबल है, लेबल आप उसके साथ सेल करेंगे तो जो कस्टमर है उनको थोड़ा पता चलेगा, हाँ, ये जेन्युइन हैंडलूम प्रोडक्ट्स है, तो उनको थोड़ा बिलीफ भी बनेगा और नेक्स्ट टाइम जब भी वो परचेज करेंगे तो वो देखेंगे, हाँ, हैंडलूम मार्क है, तो हैंडलूम का प्रोडक्ट बिचेगा, नहीं, ना कि पावरलूम का। जो भी प्रोडक्ट्स आप लोग सेल कर रहे हैं, वो अच्छे मैनर्स में थोड़ा डिस्प्ले कीजिए। ꯑꯦꯛꯁꯄꯣ ꯍꯧꯗꯣꯛꯄꯒꯤ ꯊꯧꯔꯝ ꯑꯗꯨꯒ ꯃꯔꯤ ꯂꯩꯅꯅ Manipur Handloom and Handicrafts Development Corporation Limitedꯀꯤ general manager Th. ꯕꯁꯟꯇꯅ ꯐꯤ ꯁꯥꯕꯤ ꯑꯃꯗꯤ ꯂꯝꯗꯝ ꯑꯁꯤꯒꯤ ꯃꯤꯌꯥꯝꯒꯤ ꯌꯦꯡꯂꯒ ꯃꯊꯪ ꯆꯍꯤꯒꯤ ꯖꯅꯨꯋꯥꯔꯤ ꯊꯥꯗ ꯑꯃꯨꯛ ꯍꯟꯅ GM ꯍꯣꯜꯗ ꯍꯦꯟꯂꯨꯝ ꯑꯦꯛꯁꯄꯣ ꯑꯃ ꯄꯥꯡꯊꯣꯛꯅꯕ ꯄ꯭ꯔꯄꯣꯖꯦꯜ ꯊꯥꯈ꯭ꯔꯦ꯫ ꯄꯥꯡꯊꯣꯛꯄ ꯌꯥꯒꯅꯤ ꯍꯥꯏꯕꯒꯤ ꯆꯞ ꯆꯥꯅ ꯊꯥꯖꯕ ꯂꯩꯔꯦ꯫ ꯏꯝꯐꯥꯜ ꯏꯁ ꯃꯦꯒꯥ ꯍꯦꯟꯂꯨꯝ ꯀ꯭ꯂꯁꯇꯔꯒꯤ ꯃꯤꯠꯌꯦꯡ ꯃꯈꯥꯗ ꯗꯤꯁꯇ꯭ꯔꯤꯛ ꯍꯦꯟꯂꯨꯝ ꯑꯦꯟ ꯇꯦꯛꯁꯇꯥꯏꯜꯁꯅ ꯋꯤꯚꯔ ꯃꯣꯕꯤꯂꯥꯏꯖꯦꯁꯟ ꯄ꯭ꯔꯣꯒ꯭ꯔꯥꯝ ꯀꯌꯥꯁꯨ ꯄꯥꯡꯊꯣꯛꯈ꯭ꯔꯦ꯫ AC 10ꯗꯒꯤ ꯐꯤꯁꯥꯕꯤ 100 ꯈꯟꯒꯠꯇꯨꯅ ꯑꯦꯛꯁꯄꯣꯔꯠ ꯀ꯭ꯋꯥꯂꯤꯇꯤ ꯄ꯭ꯔꯗꯛ ꯌꯥꯎꯅ ꯍꯦꯟꯂꯨꯝꯒꯤ ꯑꯣꯏꯕ ꯄ꯭ꯔꯗꯛ ꯈꯟꯒꯠꯂꯦ꯫ ꯄꯣꯠꯂꯝꯁꯤꯡ ꯑꯁꯤ ꯄꯣꯔꯣꯝꯄꯥꯠ ꯑꯣꯐꯤꯁꯇ ꯗꯤꯁꯄ꯭ꯂꯦ ꯇꯧꯗꯨꯅ ꯔꯤꯚ꯭ꯌꯨ ꯇꯧꯔꯒꯅꯤ ꯍꯥꯏꯅ ꯐꯣꯡꯗꯣꯛꯈꯤ꯫ 2019ꯒꯤ ꯅꯦꯁꯅꯦꯜ ꯍꯦꯟꯂꯨꯝ ꯁꯦꯟꯁꯁ ꯔꯤꯄꯣꯔꯠ ꯃꯈꯥꯗ ꯃꯤ 2,11,000ꯅꯦꯕ꯫ 2,11,000ꯒꯤ ꯋꯤꯚꯔꯁ ꯂꯩꯕꯁꯤꯗ ꯑꯩꯈꯣꯏꯅ ꯄ꯭ꯔꯙꯥꯟ ꯃꯟꯇ꯭ꯔꯤ ꯖꯤꯕꯟ ꯖ꯭ꯌꯣꯇꯤ ꯕꯤꯃꯥ ꯌꯣꯖꯅꯥ ꯍꯥꯏꯔꯕꯁꯨ, ꯅꯠꯇ꯭ꯔꯒ ꯄ꯭ꯔꯙꯥꯟ ꯃꯟꯇ꯭ꯔꯤ ꯁꯨꯔꯛꯁꯥ ꯕꯤꯃꯥ ꯌꯣꯖꯅꯥ ꯍꯥꯏꯔꯕꯁꯨ, ꯃꯁꯤ ꯏꯟꯔꯣꯜ ꯇꯧꯕꯁꯤ ꯌꯥꯝꯅ ꯁ꯭ꯂꯣ ꯑꯣꯏꯕ꯫ ꯑꯗꯨꯅ ꯐꯤꯁꯥꯕꯤꯁꯤꯡꯅꯁꯨ, ꯋꯤꯚꯔꯁꯤꯡꯅꯁꯨ ꯏꯟꯁꯨꯔꯦꯟꯁꯁꯦ ꯌꯥꯎꯕꯤꯌꯨ꯫ ꯌꯥꯎꯕꯁꯤꯡ ꯐꯔꯦ, ꯌꯥꯎꯗꯕꯁꯤꯡꯗꯤ ꯌꯥꯎꯕꯤꯌꯨ꯫ 2,11,000ꯁꯤꯗ 50,000ꯕꯨ ꯌꯥꯎꯔꯗꯤ ꯑꯩꯈꯣꯏ ꯑꯗꯨꯝ ꯁꯛꯁꯦꯁ ꯑꯣꯏꯔꯦ ꯍꯥꯏꯅ ꯑꯩꯈꯣꯏ ꯂꯧꯖꯒꯦꯕ꯫ ꯑꯗꯣ ꯍꯧꯖꯤꯛ ꯇꯧꯔꯤꯕꯁꯤ ꯑꯩꯈꯣꯏ ꯃꯤ 15,000, 20 ꯁꯤꯗꯒꯤ ꯍꯦꯟꯅ ꯇꯧꯕ ꯉꯝꯗ꯭ꯔꯦ꯫ ꯃꯁꯤ ꯄꯩꯁꯥꯁꯤ ꯑꯩꯈꯣꯏ ꯀꯩꯅꯣꯅ, ꯋꯤꯚꯔꯁꯅ ꯄꯨꯊꯣꯛꯀꯗꯕ ꯅꯠꯇꯦ꯫ ꯃꯁꯤ Directorate of Handloom and Textiles, District Handloom Textileꯀꯤ ꯈꯨꯠꯊꯥꯡꯗ ꯃꯣꯏꯅ ꯏꯟꯁꯨꯔꯦꯟꯁꯀꯤ ꯄ꯭ꯔꯤꯃꯤꯌꯝ ꯑꯁꯤ ꯄꯨꯊꯣꯛꯀꯗꯕꯅꯤ꯫